Good evening, my dear student. ꯑꯩꯈꯣꯏ ꯉꯁꯤꯗꯤ ꯄꯔꯥꯒꯤ 11ꯁꯨꯕ ꯄꯔꯥ, ꯄꯔꯥ ꯃꯃꯤꯡꯅ ꯆꯥꯌꯣꯛꯁꯪ꯫ ꯍꯥꯏꯔꯤꯕ ꯆꯥꯌꯣꯛꯁꯪ ꯍꯥꯏꯔꯤꯕ ꯄꯔꯥꯁꯤ ꯑꯩꯈꯣꯏ ꯅꯩꯅꯁꯤ ꯀꯣ꯫ ꯄꯔꯥꯁꯤ ꯍꯧꯗ꯭ꯔꯤꯉꯩꯒꯤ ꯃꯥꯡꯑꯣꯏꯅꯅ ꯁꯥꯔ, ꯑꯩꯅ ꯅꯈꯣꯏꯒꯤ ꯅꯐꯝꯗ ꯊꯝꯅꯤꯡꯕ ꯋꯥꯍꯩ ꯈꯔꯗꯪꯗꯤ, ꯆꯥꯌꯣꯛꯁꯪ ꯍꯥꯏꯕꯁꯤ ꯑꯩꯈꯣꯏꯒꯤ ꯂꯩꯕꯥꯛꯀꯤ ꯁ꯭ꯇꯦꯠ ꯈꯨꯗꯤꯡꯃꯛꯇ, ꯔꯥꯖ꯭ꯌ ꯈꯨꯗꯤꯡꯃꯛꯇ ꯑꯃꯃꯝ ꯂꯣꯏꯅꯃꯛ ꯊꯝꯅꯩ꯫ ꯆꯥꯌꯣꯛꯁꯪ ꯊꯝꯕꯒꯤ ꯀꯥꯟꯅꯕꯗꯤ ꯀꯔꯤꯅꯣ ꯍꯥꯏꯕ ꯃꯇꯝꯗ, ꯑꯩꯈꯣꯏꯅ ꯇꯥꯡꯂ ꯇꯥꯡꯂꯕ ꯁꯥ ꯎꯆꯦꯛ ꯀꯌꯥ ꯑꯩꯈꯣꯏꯅ ꯃꯈꯣꯏꯒꯤ ꯃꯐꯝ, ꯑꯁꯦꯡꯕ ꯃꯐꯝꯁꯤꯡꯗ ꯎꯕ ꯐꯪꯗꯕꯁꯤꯡ ꯑꯗꯨ ꯑꯩꯈꯣꯏꯅ ꯆꯠꯂꯒ ꯆꯥꯌꯣꯛꯁꯪꯗ ꯎꯕ ꯐꯪꯉꯤ꯫ ꯈꯨꯗꯝ ꯑꯣꯏꯅ ꯍꯥꯏꯔꯕꯗ, ꯑꯩꯈꯣꯏꯅ ꯑꯩꯈꯣꯏ ꯃꯅꯤꯄꯨꯔꯒꯤ ꯆꯥꯌꯣꯛꯁꯪ ꯏꯔꯣꯏꯁꯦꯝꯕꯗ ꯂꯩꯕꯗ ꯆꯠꯂꯤꯀꯣ꯫ ꯑꯅꯝꯕꯅ ꯆꯠꯅꯔꯝꯂꯒꯅꯤ꯫ ꯃꯐꯝ ꯑꯗꯨꯗ ꯑꯩꯈꯣꯏꯅ ꯑꯩꯈꯣꯏꯒꯤ ꯌꯣꯡ, ꯑꯗꯒꯤ ꯁꯑꯣꯝ, ꯀꯩ ꯑꯁꯤꯅꯆꯤꯡꯕ ꯑꯃꯗꯤ ꯃꯈꯜ ꯀꯌꯥꯒꯤ ꯎꯆꯦꯛ ꯀꯌꯥꯁꯨ ꯑꯩꯈꯣꯏꯅ ꯎꯕ ꯐꯪꯉꯤ꯫ ꯍꯥꯏꯔꯤꯕ ꯖꯤꯕꯁꯤꯡ ꯑꯁꯤ ꯑꯩꯈꯣꯏꯅ ꯅꯨꯡꯇꯤ ꯅꯨꯃꯤꯠ ꯈꯨꯗꯤꯡꯒꯤ ꯄꯨꯟꯁꯤꯗ ꯈꯛ ꯎꯕ ꯐꯪꯗꯦ꯫ ꯑꯗꯨꯅ ꯆꯥꯌꯣꯛꯁꯪ ꯑꯁꯤ ꯑꯁꯨꯛꯀꯤ ꯃꯇꯤꯛ ꯌꯥꯝꯅ ꯀꯥꯟꯅꯩ꯫ ꯑꯗꯨꯗꯤ ꯍꯧꯔꯁꯤꯀꯣ꯫ ꯑꯗꯨꯗꯤ ꯄꯔꯥꯁꯤ ꯃꯨꯟꯅ ꯌꯦꯡꯁꯤ꯫ 13ꯁꯨꯕ ꯄꯔꯥ, ꯆꯥꯌꯣꯛꯁꯪ꯫ ꯚꯥꯔꯠꯀꯤ ꯔꯥꯖ꯭ꯌꯁꯤꯡꯗ ꯂꯝ ꯂꯝꯒꯤ ꯑꯣꯏꯅ ꯆꯥꯌꯣꯛꯁꯪ ꯊꯝꯅꯩ꯫ ꯑꯩꯈꯣꯏꯅ ꯅꯨꯡꯇꯤꯒꯤ ꯎꯔꯤꯕ ꯁꯥ ꯎꯆꯦꯛꯁꯤꯡ ꯅꯠꯇꯕ ꯀꯌꯥ ꯑꯃ ꯆꯥꯌꯣꯛꯁꯪꯗ ꯎꯕ ꯐꯪꯏ꯫ ꯀꯔꯤꯒꯨꯝꯕꯗ ꯑꯩꯈꯣꯏꯒꯤ ꯗꯦꯁ ꯑꯁꯤꯗ ꯐꯪꯗꯕ ꯑꯇꯣꯞꯄ ꯗꯦꯁꯇꯒꯤ ꯄꯨꯔꯛꯄ ꯁꯥ ꯎꯆꯦꯛ ꯀꯌꯥꯁꯨ ꯆꯥꯌꯣꯛꯁꯪꯗ ꯊꯝꯅꯩ꯫ ꯑꯗꯣ ꯑꯩꯅ ꯉꯁꯥꯏꯅ ꯍꯥꯏꯈꯤꯕꯗꯨꯅꯤ, ꯑꯩꯈꯣꯏꯅ ꯑꯩꯈꯣꯏꯒꯤ ꯆꯥꯌꯣꯛꯁꯪ ꯑꯁꯤꯗ ꯑꯩꯈꯣꯏꯅ ꯅꯨꯡꯇꯤ ꯅꯨꯃꯤꯠ ꯈꯨꯗꯤꯡꯒꯤ ꯎꯕ ꯐꯪꯗꯕ ꯑꯃꯁꯨꯡ ꯑꯩꯈꯣꯏꯅ ꯇꯁꯦꯡꯅ ꯍꯥꯏꯔꯕꯗ ꯃꯐꯝꯁꯤꯗ ꯐꯪꯕꯗ ꯌꯥꯝꯅ ꯇꯥꯡꯕ ꯁꯥ ꯃꯈꯜ ꯀꯌꯥꯁꯦ ꯑꯩꯈꯣꯏꯅ ꯎꯆꯦꯛ ꯀꯌꯥꯁꯨ ꯆꯥꯌꯣꯛꯁꯪꯁꯤꯗ ꯑꯩꯈꯣꯏꯅ ꯎꯕ ꯐꯪꯉꯤ꯫ ꯃꯅꯤꯄꯨꯔꯒꯤ ꯀꯥꯡꯆꯨꯞ ꯔꯣꯗꯇ ꯏꯔꯣꯏꯁꯦꯝꯕꯗ ꯆꯥꯌꯣꯛꯁꯪ ꯂꯩ꯫ ꯑꯩꯈꯣꯏ ꯃꯅꯤꯄꯨꯔꯒꯤꯅ ꯏꯔꯣꯏꯁꯦꯝꯕꯒꯤ ꯃꯐꯝ ꯑꯁꯤꯗ ꯑꯩꯈꯣꯏꯅ ꯆꯥꯌꯣꯛꯁꯪꯁꯤ ꯂꯩ꯫ ꯆꯥꯌꯣꯛꯁꯪ ꯑꯁꯤꯗ ꯎꯔꯣꯛ, ꯉꯥꯅꯨ, ꯌꯦꯟꯅꯆꯤꯡꯕ ꯎꯆꯦꯛꯀꯤ ꯃꯈꯜ ꯀꯌꯥ ꯑꯃ ꯂꯩ, ꯀꯌꯥ ꯂꯩꯀꯣ꯫ ꯍꯥꯏꯕꯗꯤ ꯆꯥꯌꯣꯛꯁꯪꯁꯤꯗ ꯑꯩꯈꯣꯏꯅ ꯂꯣꯏꯅ ꯎꯔꯕ ꯉꯥꯛꯇꯅꯤꯀꯣ ꯁꯤꯁꯦ꯫ ꯁꯥꯌꯣꯛꯁꯪ ꯑꯁꯤꯗ ꯁꯖꯤ ꯃꯈꯜ ꯈꯔ ꯂꯩ꯫ ꯁꯥꯌꯣꯛꯁꯪ, ꯁꯣꯔꯤ, ꯏꯀꯣꯏ ꯀꯣꯏꯅ ꯈꯥꯖꯤꯜꯂꯕ ꯂꯝꯄꯥꯛ ꯑꯃꯗ ꯁꯖꯤꯁꯤꯡ ꯊꯝꯃꯤ꯫ ꯍꯥꯏꯔꯤꯕ ꯁꯖꯤꯁꯤꯡ ꯑꯁꯤ ꯆꯦꯟꯈꯤꯗꯅꯕ, ꯅꯥꯟꯊꯣꯛꯈꯤꯗꯅꯕ ꯑꯩꯈꯣꯏꯅ ꯑꯀꯣꯏꯕꯗꯨ ꯈꯥꯖꯤꯜꯂꯤ, ꯇꯔꯥꯅ ꯈꯥꯖꯤꯜꯂꯤꯀꯣ, ꯑꯗꯨꯒ ꯊꯝꯃꯤ꯫ ꯄ꯭ꯔꯤꯊꯤꯕꯤꯗ ꯃꯐꯝ ꯑꯇꯩꯗ ꯐꯪꯗ꯭ꯔꯕ ꯃꯅꯤꯄꯨꯔꯒꯤ ꯀꯩꯕꯨꯜ ꯂꯝꯖꯥꯎꯗꯗꯪ ꯐꯪꯕ ꯁꯉꯥꯏꯁꯨ ꯏꯔꯣꯏꯁꯦꯝꯕꯒꯤ ꯁꯥꯌꯣꯛꯁꯪꯗ ꯂꯩ꯫ ꯀꯩꯕꯨꯜ ꯂꯝꯖꯥꯎꯒꯤ ꯐꯤꯕꯝꯒ ꯍꯥꯏꯔꯞ ꯃꯥꯟꯅ ꯁꯦꯝꯂꯕ ꯃꯐꯝ ꯃꯆꯥ ꯃꯆꯥ ꯑꯃꯗꯁꯨ ꯁꯉꯥꯏ ꯂꯥꯕ ꯑꯃꯣꯝꯁꯤꯡ ꯂꯩ꯫ ꯇꯣ, ꯁꯤꯗꯒꯤ ꯑꯩꯈꯣꯏꯅ ꯀꯔꯤ ꯈꯪꯉꯤ? ꯑꯩꯈꯣꯏ ꯉꯁꯥꯏꯒꯤ ꯁꯉꯥꯏ ꯍꯥꯏꯕ ꯁꯖꯤ ꯑꯁꯤ ꯄ꯭ꯔꯤꯊꯤꯕꯤꯒꯤ ꯑꯇꯩ ꯑꯇꯣꯞꯄ ꯃꯐꯝ ꯑꯃꯠꯇꯗ ꯐꯪꯕ ꯉꯝꯗꯦ꯫ ꯑꯗꯨꯕꯨ ꯍꯥꯏꯔꯤꯕ ꯁꯉꯥꯏ ꯑꯁꯤ ꯃꯅꯤꯄꯨꯔꯒꯤ ꯀꯩꯕꯨꯜ ꯂꯝꯖꯥꯎꯗ ꯈꯛꯇꯪ ꯐꯪꯕꯅꯤ꯫ ꯑꯗꯨꯕꯨ ꯑꯩꯈꯣꯏꯅ ꯍꯧꯖꯤꯛꯇꯤ ꯀꯩꯕꯨꯜ ꯂꯝꯖꯥꯎꯗ ꯆꯠꯇ꯭ꯔꯕꯁꯨ ꯁꯉꯥꯏ ꯑꯁꯤ ꯑꯩꯈꯣꯏꯅ ꯏꯔꯣꯏꯁꯦꯝꯕꯒꯤ ꯁꯥꯌꯣꯛꯁꯪꯗ ꯆꯠꯂꯒ ꯑꯗꯨꯃꯛ ꯑꯩꯈꯣꯏꯅ ꯎꯕ ꯐꯪꯒꯅꯦꯕ꯫ ꯑꯗꯨ ꯃꯈꯣꯏꯁꯦ ꯑꯩꯈꯣꯏꯅ ꯀꯩꯗꯧꯕ, ꯃꯈꯣꯏꯒꯤ ꯂꯩꯐꯝꯁꯤ ꯏꯔꯣꯏꯁꯦꯝꯕꯒꯤ ꯑꯩꯈꯣꯏ ꯀꯩꯕꯨꯜ ꯂꯝꯖꯥꯎꯗ ꯂꯩꯕ ꯐꯨꯝꯗꯤ ꯂꯩꯗꯅꯀꯣ, ꯑꯗꯨꯒ ꯍꯥꯏꯐꯦꯠ ꯃꯥꯟꯅꯔꯞ ꯁꯦꯝꯂꯒ ꯃꯐꯝꯗꯨꯗ ꯁꯉꯥꯏꯁꯤꯡꯕꯨ ꯑꯩꯈꯣꯏꯅ ꯊꯝꯃꯤ꯫ ꯏꯔꯣꯏꯁꯦꯝꯕꯒꯤ ꯁꯥꯌꯣꯛꯁꯪꯗ ꯋꯥꯍꯣꯡ ꯖꯥꯠꯀꯤ ꯎꯆꯦꯛ ꯀꯌꯥꯁꯨ ꯎꯕ ꯐꯪꯉꯤ ꯀꯣ, ꯍꯥꯏꯕꯗꯤ ꯋꯥꯍꯣꯡꯁꯤꯡꯒꯤ ꯃꯈꯜ ꯀꯌꯥ ꯑꯩꯈꯣꯏꯅ ꯎꯕ ꯐꯪꯉꯤ꯫ ꯐꯥꯛꯇꯣꯛꯁꯤ꯫ ꯁꯥꯌꯣꯛꯁꯪ ꯑꯁꯤꯗ ꯌꯣꯡ ꯃꯈꯜ ꯀꯌꯥ ꯂꯩ, ꯌꯣꯡꯁꯨ ꯃꯈꯜ ꯀꯌꯥ ꯂꯩ꯫ ꯇꯔꯥꯅ ꯈꯥꯕ ꯀꯥꯈꯜ ꯀꯌꯥꯗ ꯌꯣꯡ ꯃꯈꯜ ꯃꯈꯜꯁꯤꯡ ꯑꯗꯨ ꯇꯣꯉꯥꯟ ꯇꯣꯉꯥꯟꯅ ꯊꯝꯃꯤ꯫ ꯑꯗꯨꯒ ꯉꯁꯥꯏꯒꯤ ꯀꯩꯗꯧꯕ, ꯇꯔꯥꯅ ꯈꯥꯕ ꯀꯥꯈꯜ ꯍꯥꯏꯗꯤ ꯀꯔꯤ ꯍꯥꯏꯕ, ꯑꯩꯈꯣꯏ ꯀꯥꯁꯦ ꯃꯊꯪ ꯃꯊꯪ ꯈꯥꯗꯣꯏꯅꯤ꯫ ꯍꯥꯏꯔꯤꯕꯁꯤꯡ ꯑꯁꯤꯗ ꯌꯣꯡ ꯃꯈꯜꯁꯤꯡ ꯑꯁꯤ ꯇꯣꯉꯥꯟ ꯇꯣꯉꯥꯟꯅ ꯀꯣ, ꯈꯠꯅ ꯆꯩꯅꯕ ꯊꯣꯛꯇꯅꯕ ꯑꯣꯏꯔꯝꯕꯁꯨ ꯌꯥꯏꯀꯣ, ꯊꯝꯃꯤ꯫ ꯅꯥꯀꯜ ꯑꯃꯗ ꯆꯤꯡꯗ ꯂꯩꯕ ꯃꯀꯣꯟ ꯃꯥꯟꯅ ꯁꯦꯝꯕ ꯃꯐꯝꯁꯤꯡꯗ ꯁꯑꯣꯝꯁꯤꯡ ꯌꯣꯛꯂꯤ꯫ ꯑꯗꯨꯒ ꯁꯑꯣꯝꯁꯤꯡꯕꯨꯅ ꯑꯩꯈꯣꯏꯒꯤ ꯆꯤꯡꯗ ꯑꯩꯈꯣꯏꯒꯤ ꯃꯀꯣꯟꯒꯨꯝꯅ ꯍꯥꯏꯔꯞ ꯃꯥꯟꯅꯅ ꯁꯦꯝꯂꯒ ꯃꯈꯣꯏꯕꯨ ꯊꯝꯃꯤ꯫ ꯑꯗꯨ ꯉꯁꯥꯏ ꯑꯃꯈꯛꯇꯪꯁꯨ ꯄꯟꯒꯦ ꯑꯩꯅ, ꯆꯤꯡꯗ ꯃꯥꯟꯕ ꯃꯀꯣꯟ ꯁꯦꯝꯂꯤꯕꯒꯤ ꯃꯔꯝꯗꯤ ꯀꯔꯤꯒꯤꯅꯣ? ꯃꯥꯒꯤ ꯍꯦꯛ ꯑꯁꯦꯡꯕ ꯃꯐꯝ, ꯃꯌꯨꯝꯗꯣ ꯑꯗꯨꯒ ꯃꯥꯟꯅꯅ ꯁꯦꯝꯕꯤꯔꯤꯕꯅꯤ꯫ ꯃꯔꯝꯗꯤ ꯑꯗꯨꯒꯨꯝꯕ ꯃꯐꯝꯗꯅ ꯃꯈꯣꯏꯁꯦ ꯍꯦꯟꯅ ꯂꯩꯕ ꯅꯨꯡꯉꯥꯏꯖꯩꯕ꯫ ꯑꯁꯤꯗ ꯅꯠꯇꯅ ꯖꯪꯒꯜꯗ ꯐꯪꯕ ꯊꯦꯕ, ꯁꯥꯕꯧꯅꯆꯤꯡꯕ ꯁꯥ ꯃꯆꯥ ꯃꯆꯥꯁꯤꯡꯁꯨ ꯎꯕ ꯐꯪꯉꯤ꯫ ꯇꯣ, ꯁꯤ ꯈꯛꯇ ꯅꯠꯇꯅ ꯑꯩꯈꯣꯏꯅ ꯑꯇꯣꯞꯄ ꯁꯥ ꯃꯆꯥ ꯃꯆꯥ ꯎꯆꯦꯛ ꯀꯌꯥꯁꯨ ꯑꯩꯈꯣꯏꯅ ꯏꯔꯣꯏꯁꯦꯝꯕꯒꯤ ꯖꯨ ꯑꯁꯤꯗ ꯑꯩꯈꯣꯏꯅ ꯑꯗꯨꯃꯛ ꯎꯕ ꯐꯪꯉꯤ꯫ ꯑꯗꯨꯗꯤ ꯄꯔꯥꯁꯦ ꯉꯁꯤꯒꯤꯗꯤ ꯃꯇꯥꯡ ꯑꯁ꯭ꯋꯥꯏꯗ ꯂꯣꯏꯁꯤꯜꯂꯛꯑꯦ꯫ ꯑꯗꯨꯕꯨ ꯄꯔꯥꯁꯤ ꯂꯣꯏꯗ꯭ꯔꯤꯉꯩꯒꯤ ꯃꯥꯡꯑꯣꯏꯅꯅ ꯁꯥꯔꯅ ꯅꯈꯣꯏꯗ ꯋꯥ ꯈꯔꯗꯪ ꯍꯥꯏꯒꯦ꯫ ꯃꯗꯨꯗꯤ ꯄꯔꯥꯁꯤ ꯅꯤꯡꯊꯤꯖꯅ ꯑꯩꯈꯣꯏꯅ ꯄꯥꯒꯗꯕꯅꯤꯀꯣ꯫ ꯑꯗꯨꯒ ꯄꯔꯥꯁꯤ ꯄꯥꯕ ꯂꯣꯏꯔꯒ ꯑꯃꯨꯛ ꯔꯤꯚꯤꯖꯟ ꯇꯧꯒꯗꯕꯅꯤ꯫ ꯔꯤꯚꯤꯖꯟ ꯇꯧꯗ꯭ꯔꯒꯗꯤ ꯑꯩꯈꯣꯏꯅ ꯄꯔꯥꯁꯤ ꯀꯥꯎꯈꯤꯒꯅꯤ꯫ ꯌꯥꯔꯦꯀꯣ? ꯑꯗꯣ ꯄꯔꯥꯁꯤ ꯂꯣꯏꯔꯕꯅꯤꯅ ꯅꯩꯅꯕꯒꯤ ꯁꯔꯨꯛꯁꯤ ꯑꯃꯨꯛ ꯑꯩꯈꯣꯏ ꯌꯦꯡꯃꯤꯟꯅꯁꯤ꯫ ꯌꯥꯔꯦꯀꯣ? ꯑꯗꯨꯗꯤ ꯑꯍꯥꯟꯕ ꯆꯤꯟꯅ ꯈꯨꯝꯒꯗꯕꯗꯨꯅꯤ꯫ ꯑꯍꯥꯟꯕ ꯋꯥꯍꯪ, ꯚꯥꯔꯠꯀꯤ ꯀꯔꯝ ꯀꯔꯝꯕ ꯃꯐꯝꯗ ꯁꯥꯌꯣꯛꯁꯪ ꯊꯝꯅꯕꯒꯦ? ꯃꯁꯤꯒꯤ ꯄꯥꯎꯈꯨꯝꯗꯤ ꯚꯥꯔꯠꯀꯤ ꯔꯥꯖ꯭ꯌꯁꯤꯡꯗ ꯂꯝ ꯂꯝꯒꯤ ꯑꯣꯏꯅ ꯁꯥꯌꯣꯛꯁꯪ ꯊꯝꯅꯩ꯫ ꯉꯁꯥꯏꯁꯨ ꯑꯩꯅ ꯃꯃꯥꯡꯗ ꯄꯟꯈ꯭ꯔꯕꯗꯨꯅꯤ, ꯚꯥꯔꯠꯀꯤ ꯔꯥꯖ꯭ꯌꯁꯤꯡꯗ ꯂꯝ ꯂꯝꯒꯤ ꯑꯣꯏꯕ ꯁꯥꯌꯣꯛꯁꯪ ꯊꯝꯅꯩ꯫ ꯑꯅꯤꯁꯨꯕ ꯋꯥꯍꯪꯅ, ꯁꯥꯌꯣꯛꯁꯪꯗ ꯀꯔꯤ ꯀꯔꯤ ꯎꯕ ꯐꯪꯕꯒꯦ? ꯀꯣ, ꯑꯃꯨꯛꯀꯁꯨ ꯍꯟꯅ ꯍꯥꯏꯒꯦ, ꯁꯥꯌꯣꯛꯁꯪꯁꯤꯗ ꯑꯩꯈꯣꯏꯅ ꯀꯔꯤ ꯀꯔꯤ ꯎꯕ ꯐꯪꯕꯒꯦꯕ? ꯁꯥꯌꯣꯛꯁꯪꯗ ꯑꯩꯈꯣꯏꯅ ꯅꯨꯡꯇꯤꯒꯤ ꯎꯕ ꯐꯪꯗꯕ ꯁꯥ ꯎꯆꯦꯛ ꯀꯌꯥ ꯎꯕ ꯐꯪꯉꯤ꯫ ꯌꯥꯔꯦꯀꯣ? ꯑꯗꯨꯗꯤ ꯑꯍꯨꯝꯁꯨꯕ ꯋꯥꯍꯪ, ꯑꯩꯈꯣꯏꯒꯤ ꯗꯦꯁꯇ ꯐꯪꯗꯕ, ꯇꯣ, ꯁꯤꯁꯦ ꯄ꯭ꯔꯤꯟꯠ ꯃꯤꯁꯇꯦꯛꯅꯤ, ꯐꯪꯗꯕ ꯍꯥꯏꯒꯗꯕꯅꯤ, ꯁꯥ ꯎꯆꯦꯛ ꯃꯐꯝ ꯀꯗꯥꯏꯗꯒꯤ ꯄꯨꯔꯛꯏ? ꯃꯁꯤꯒꯤ ꯄꯥꯎꯈꯨꯝꯗꯤ ꯑꯩꯈꯣꯏꯒꯤ ꯗꯦꯁꯇ ꯐꯪꯗꯕ ꯁꯥ ꯎꯆꯦꯛꯁꯤꯡ ꯑꯇꯣꯞꯄ ꯗꯦꯁꯇꯒꯤ ꯄꯨꯔꯛꯏ ꯀꯣ꯫ ꯃꯔꯤꯁꯨꯕ ꯋꯥꯍꯪ, ꯃꯤꯠ, ꯃꯅꯤꯄꯨꯔꯒꯤ ꯁꯥꯌꯣꯛꯁꯪ ꯃꯐꯝ ꯀꯗꯥꯏꯗ ꯂꯩꯕꯒꯦ? ꯃꯅꯤꯄꯨꯔꯒꯤ ꯁꯥꯌꯣꯛꯁꯪ ꯀꯥꯡꯆꯨꯞ ꯔꯣꯗꯇ ꯏꯔꯣꯏꯁꯦꯝꯕꯗ ꯂꯩ꯫ ꯃꯉꯥꯁꯨꯕ ꯋꯥꯍꯪꯗ, ꯁꯥꯌꯣꯛꯁꯪꯗ ꯌꯣꯡ ꯃꯈꯜꯁꯤꯡ ꯃꯇꯧ ꯀꯔꯝꯅ ꯊꯝꯕꯒꯦ? ꯀꯣ, ꯁꯥꯌꯣꯛꯁꯪꯗ, ꯃꯁꯤꯒꯤ ꯄꯥꯎꯈꯨꯝꯗꯤ ꯁꯥꯌꯣꯛꯁꯪꯗ ꯌꯣꯡ ꯃꯈꯜꯁꯤꯡ ꯇꯔꯥꯅ ꯈꯥꯕ ꯀꯥꯈꯜ ꯀꯌꯥꯗ ꯌꯣꯡꯁꯤꯡ ꯑꯁꯤ ꯊꯝꯃꯤ ꯀꯣ꯫ ꯃꯊꯪꯁꯤꯗꯤ ꯏꯔꯒ ꯈꯨꯝꯒꯗꯕ ꯀꯣ, ꯋꯥꯍꯪꯒꯤ ꯁꯔꯨꯛꯇꯨꯅꯤ꯫ ꯑꯍꯥꯟꯕ ꯋꯥꯍꯪ, ꯀꯣꯛ, ꯏꯔꯣꯏꯁꯦꯝꯕꯒꯤ ꯁꯥꯌꯣꯛꯁꯪꯗ ꯀꯔꯝ ꯀꯔꯝꯕ ꯎꯆꯦꯛ ꯂꯩꯕꯒꯦ? ꯀꯣ, ꯃꯁꯤꯒꯤ ꯄꯥꯎꯈꯨꯝꯗꯤ ꯂꯣꯏꯁꯦꯝꯕꯒꯤ ꯁꯥꯌꯣꯛꯁꯪꯗ ꯃꯈꯜ ꯀꯌꯥꯒꯤ ꯎꯆꯦꯛꯁꯤꯡ ꯐꯪꯉꯤ꯫ ꯃꯐꯝ ꯑꯁꯤꯗ ꯋꯥꯍꯣꯡ ꯖꯥꯠꯀꯤ ꯎꯆꯦꯛ ꯀꯌꯥꯁꯨ ꯑꯗꯨꯃꯛ ꯎꯕ ꯐꯪꯉꯤ꯫ ꯃꯊꯪꯒꯤ ꯋꯥꯍꯪꯗ ꯑꯅꯤꯁꯨꯕ ꯋꯥꯍꯪ, ꯁꯝ, ꯏꯔꯣꯏꯁꯦꯝꯕꯒꯤ ꯁꯥꯌꯣꯛꯁꯪꯗ ꯁꯖꯤꯁꯤꯡ ꯃꯇꯧ ꯀꯔꯝꯅ ꯊꯝꯃꯤ? ꯄꯥꯎꯈꯨꯝꯗ, ꯏꯔꯣꯏꯁꯦꯝꯕꯒꯤ ꯁꯥꯌꯣꯛꯁꯪꯗ ꯁꯖꯤꯁꯤꯡꯕꯨ ꯏꯀꯣꯏ ꯀꯣꯏꯅ ꯈꯥꯖꯤꯜꯂꯕ ꯂꯝꯄꯥꯛ ꯑꯃꯗ ꯊꯝꯃꯤ꯫ ꯌꯥꯔꯅꯤꯀꯣ? ꯂꯥꯏ꯫ ꯑꯍꯨꯝꯁꯨꯕ ꯋꯥꯍꯪꯗ, ꯏꯔꯣꯏꯁꯦꯝꯕꯒꯤ ꯁꯥꯌꯣꯛꯁꯪꯗ ꯁꯉꯥꯏꯕꯨ ꯀꯔꯝꯅ ꯊꯝꯕꯒꯦ? ꯉꯁꯥꯏꯅꯁꯨ ꯑꯩꯅ ꯅꯈꯣꯏꯗ ꯍꯟꯖꯤꯟ ꯍꯟꯖꯤꯟꯅ ꯄꯟꯈ꯭ꯔꯕꯗꯨꯅꯤ꯫ ꯃꯁꯤꯒꯤ ꯄꯥꯎꯈꯨꯝꯗꯤ, ꯏꯔꯣꯏꯁꯦꯝꯕꯒꯤ ꯁꯥꯌꯣꯛꯁꯪꯗ ꯁꯉꯥꯏ ꯀꯩꯕꯨꯜ ꯂꯝꯖꯥꯎꯒꯤ ꯐꯤꯕꯝꯒꯨꯝ ꯍꯥꯏꯔꯞ ꯃꯥꯟꯅ ꯁꯦꯝꯂꯕ ꯃꯐꯝ ꯃꯆꯥ ꯃꯆꯥ ꯈꯔꯗ ꯊꯝꯃꯤ꯫ ꯌꯥꯔꯅꯤꯀꯣ? ꯃꯊꯪꯒꯤꯁꯤꯗꯤ ꯃꯤꯠ꯫ ꯏꯔꯣꯏꯁꯦꯝꯕꯒꯤ ꯁꯥꯌꯣꯛꯁꯪꯗ ꯁꯑꯣꯝꯁꯤꯡ ꯃꯇꯧ ꯀꯔꯝꯅ ꯌꯣꯛꯂꯤ? ꯏꯔꯣꯏꯁꯦꯝꯕꯒꯤ ꯁꯥꯌꯣꯛꯁꯪꯗ, ꯄꯥꯎꯈꯨꯝꯅꯤꯀꯣ, ꯏꯔꯣꯏꯁꯦꯝꯕꯒꯤ ꯁꯥꯌꯣꯛꯁꯪꯗ ꯁꯑꯣꯝꯁꯤꯡꯕꯨ ꯆꯤꯡꯗ ꯂꯩꯕ ꯃꯀꯣꯟ ꯃꯥꯟꯅ ꯁꯦꯝꯕ ꯃꯐꯝꯁꯤꯡꯗ ꯑꯗꯨꯃꯛ ꯌꯣꯛꯂꯤ꯫ ꯄꯥ꯫ ꯑꯔꯣꯏꯕ ꯋꯥꯍꯪꯅꯤ, ꯏꯔꯣꯏꯁꯦꯝꯕꯒꯤ ꯁꯥꯌꯣꯛꯁꯪꯗ ꯊꯝꯕ ꯁꯥ ꯃꯉꯥꯒꯤ ꯃꯃꯤꯡ ꯏꯌꯨ ꯍꯥꯏꯕꯅꯤꯀꯣ꯫ ꯃꯁꯤꯒꯤ ꯄꯥꯎꯈꯨꯝꯗꯤ, ꯏꯔꯣꯏꯁꯦꯝꯕꯒꯤ ꯁꯥꯌꯣꯛꯁꯪꯗ ꯊꯝꯕ ꯁꯥ ꯃꯉꯥꯒꯤ ꯃꯃꯤꯡꯁꯤꯡꯗꯤ ꯁꯖꯤ, ꯌꯣꯡ, ꯊꯦꯕ, ꯋꯥꯍꯣꯡ ꯑꯃꯁꯨꯡ ꯁꯖꯤꯅꯆꯤꯡꯕ ꯑꯁꯤꯅꯤ꯫ ꯃꯇꯧ ꯑꯁꯨꯝ ꯇꯧꯗꯅ ꯉꯁꯤꯒꯤꯗꯤ ꯄꯔꯥ ꯑꯁꯤ, ꯑꯩꯈꯣꯏꯒꯤ 11ꯁꯨꯕ ꯄꯔꯥ ꯑꯁꯤ ꯃꯇꯥꯡ ꯑꯁ꯭ꯋꯥꯏꯗ ꯂꯣꯏꯁꯤꯜꯂꯁꯤꯀꯣ꯫ ꯑꯗꯨꯒ ꯄꯔꯥꯁꯤꯡ ꯑꯁꯤ ꯅꯤꯡꯊꯤꯖꯅ ꯌꯨꯝꯗ ꯄꯥꯔꯣ꯫ ꯀꯣꯏꯁꯟ ꯑꯟꯁꯔꯁꯤꯡ ꯑꯁꯤ ꯁꯥꯔꯅ ꯅꯈꯣꯏꯒꯤ ꯃꯐꯝꯗꯁꯨ ꯌꯧꯍꯜꯂꯛꯑꯒꯦ꯫ ꯌꯥꯔꯅꯤꯀꯣ? ꯑꯗꯨꯗꯤ ꯉꯁꯤꯒꯤꯗꯤ ꯃꯇꯥꯡ ꯑꯁꯤꯗ ꯂꯣꯏꯁꯤꯜꯂꯁꯤ꯫ ꯃꯊꯪꯒꯤ ꯀ꯭ꯂꯥꯁꯇ ꯑꯃꯨꯛ ꯑꯅꯧꯕ ꯄꯔꯥ ꯑꯃꯒ ꯂꯣꯏꯅ ꯑꯃꯨꯛ ꯊꯦꯡꯅꯁꯤ꯫ Thank you all.